ꯈꯨꯔꯨꯝꯖꯔꯤ ꯀꯪꯂꯩꯄꯥꯛ, ꯅꯨꯡꯁꯤꯌꯦ꯫ ꯉꯁꯤꯗꯤ ꯂꯥꯏꯕꯛ ꯐꯕ ꯅꯨꯃꯤꯠ ꯑꯃꯁꯨ ꯑꯣꯏꯔꯔꯦ꯫ ꯉꯁꯤꯒꯤ ꯃꯊꯦꯜ ꯃꯌꯥꯝꯁꯦ ꯁꯔꯦꯡ ꯊꯣꯡꯕ, ꯅꯛꯁꯟꯕꯤꯔꯣ꯫ ꯏꯕꯨꯡꯉꯣ, ꯁꯔꯦꯡ ꯊꯣꯡꯕ, ꯔꯧ ꯊꯣꯡꯕ, ꯑꯗꯒꯤ ꯊꯥꯡꯖꯤꯡ, ꯌꯦꯟꯗꯦꯝ, ꯁꯦꯕꯣꯠ, ꯇꯦꯅꯋꯥꯝꯕꯤ, ꯑꯗꯒꯤ ꯊꯥꯡꯖꯤꯡꯁꯨ ꯐꯨꯠꯂꯦ, ꯑꯗꯒꯤ ꯑꯩꯅ ꯐ꯭ꯔꯦꯁ ꯈꯔ ꯍꯥꯞꯆꯔꯒꯅꯤ, ꯑꯗꯒꯤ ꯉꯥꯇꯣꯟ ꯑꯇꯥꯎꯕ, ꯍꯔꯦ ꯀ꯭ꯔꯤꯁꯅ, ꯑꯦꯟ ꯆꯝꯐꯨꯠ, ꯁꯂꯥꯠ, ꯑꯦꯟ then ꯈꯖꯤꯡ, ꯑꯩꯈꯣꯏ ꯃꯩꯇꯩ ꯈꯖꯤꯡꯅꯤ꯫ ꯃꯁꯤꯒꯤ ꯃꯍꯥꯎꯗꯤ ꯑꯩꯈꯣꯏ ꯄ꯭ꯔꯤꯊꯤꯕꯤꯗ ꯂꯩꯇꯦ ꯍꯥꯏꯕ ꯌꯥꯏ꯫ ꯑꯁꯦꯡꯕꯒꯤꯁꯨ ꯂꯩꯇꯦ꯫ ꯑꯩꯅ ꯍꯥꯎꯕꯅ ꯑꯣꯏꯔꯝꯕꯁꯨ ꯌꯥꯏ, ꯄꯥꯝꯖꯕꯅ, ꯅꯨꯡꯁꯤꯕꯅ꯫ ꯑꯦꯟ then ꯀꯣꯠꯅꯕ, ꯑꯦꯟ then ꯐꯗꯤꯒꯣꯝ, ꯃꯌꯥꯡꯇꯣꯟ, ꯍꯋꯥꯏ ꯃꯇꯣꯟ ꯂꯣꯏ ꯁꯨꯔꯦ꯫ ꯌꯥꯝꯅ ꯅꯨꯡꯁꯤꯅ ꯑꯩꯕꯨ ꯆꯥꯛ ꯀꯧꯕꯤꯌꯦ꯫ ꯁꯨꯛ ꯌꯥꯝꯅ ꯐꯖꯅ ꯁꯦꯝꯕꯁꯤꯗꯤ ꯌꯥꯝ ꯋꯥꯔꯝꯒꯅꯤ꯫ ꯑꯩꯈꯣꯏꯒꯤ ꯏꯃꯥ ꯏꯕꯦꯝꯃ ꯁꯥꯟꯇꯤ ꯀꯨꯃꯥꯔꯤ, ꯑꯗꯒꯤ ꯑꯩꯒꯤ ꯃꯆꯥꯅꯨꯄꯥ ꯅꯤꯁꯤ ꯑꯁꯦꯝ, ꯑꯩꯒ ꯌꯥꯝ ꯅꯨꯡꯁꯤꯕ ꯑꯩꯒꯤ ꯏꯄ꯭ꯋꯥꯅꯦ꯫ ꯑꯩ ꯁꯤꯟꯁꯤꯅꯥꯇꯤꯗ ꯑꯩꯈꯣꯏ ꯄꯨꯟꯅ ꯃꯤꯅꯤꯠ 5ꯒꯤ ꯂꯝꯕꯦꯜꯗ ꯂꯩꯖꯕꯅꯦ꯫ ꯑꯩꯈꯣꯏꯅ ꯁꯤꯗ ꯂꯥꯛꯆꯕ ꯃꯇꯝꯗ ꯑꯩꯒꯤ ꯏꯄ꯭ꯋꯥꯗꯨꯅ, ꯑꯩꯒꯤ ꯏꯆꯜꯗꯨꯅ ꯂꯣꯏꯅ ꯍꯣꯠꯅꯕꯤꯕꯅꯦ꯫ ꯅꯥꯄꯤ ꯀꯛꯄ, ꯍꯦꯟꯖꯥꯡ ꯌꯦꯡꯁꯤꯟꯕꯤꯕ, ꯏꯃꯨꯡ ꯃꯅꯨꯡꯒꯤ ꯍꯧꯗꯣꯡ꯫ ꯑꯗꯨꯅ ꯂꯩꯃꯤꯟꯅꯕ ꯍꯥꯏꯕꯁꯦ ꯌꯥꯝꯅ ꯂꯨꯏꯌꯦ, ꯏꯆꯤꯜ ꯏꯅꯥꯎꯗꯒꯤ ꯍꯦꯜꯂꯦ꯫ ꯌꯥꯝ ꯅꯨꯡꯁꯤ ꯏꯄ꯭ꯋꯥ꯫ ꯑꯗꯨꯗꯒꯤ ꯑꯩꯒꯤ ꯏꯄ꯭ꯋꯥꯒꯤ ꯃꯆꯦ ꯖꯣꯏꯁ꯭ꯔꯤ ꯑꯁꯦꯝ, ꯑꯗꯒꯤ ꯑꯩꯈꯣꯏ ꯏꯕꯨꯡꯉꯣꯗꯤ ꯑꯩꯈꯣꯏꯒꯤ ꯑꯔꯥꯝꯕꯝꯅꯦ, ꯋꯥꯍꯦꯡ ꯂꯩꯀꯥꯏꯒ ꯃꯩꯅꯣ ꯂꯩꯔꯛꯀꯗꯤ ꯊꯪꯅꯔꯦ꯫ ꯑꯅꯤꯜ ꯀꯨꯃꯥꯔ ꯑꯔꯥꯝꯕꯝꯅ ꯂꯧꯕꯤꯌꯦ꯫ ꯃꯆꯥ ꯃꯔꯤ ꯁꯨꯔꯦ꯫ ꯏꯆꯥꯅꯨꯄꯤ ꯐꯖꯈ꯭ꯔꯕ ꯑꯍꯨꯝ ꯂꯩ, ꯏꯆꯥꯅꯨꯄꯥ ꯑꯃ, ꯑꯅꯤ, ꯑꯉꯥꯡ ꯃꯔꯤꯅꯦ꯫ ꯌꯥꯝ ꯅꯨꯡꯉꯥꯏꯖꯩ ꯉꯁꯤꯗꯤ꯫ ꯌꯥꯝ ꯋꯥꯅ ꯍꯦꯟꯖꯥꯡ ꯃꯊꯦꯜꯁꯤꯡꯁꯦ ꯁꯦꯝꯕꯤꯕꯁꯦ ꯎꯕꯗ ꯑꯗꯨꯛꯀꯤ ꯃꯇꯤꯛ ꯄꯦꯜꯂꯦ꯫ ꯑꯩꯗꯤ ꯌꯥꯝ ꯆꯥꯗꯧꯔꯤ꯫ ꯁꯔꯦꯡꯗꯒꯤ ꯍꯥꯟꯅ ꯍꯧꯖꯔꯒꯦ꯫ ꯌꯥꯝ ꯋꯥꯅ ꯁꯦꯝꯕꯒ ꯁꯥꯕꯒ, ꯑꯗꯒꯤ ꯑꯩꯈꯣꯏꯒꯤ ꯀꯪꯂꯩꯄꯥꯛꯀꯤ ꯍꯦꯟꯖꯥꯡ ꯅꯥꯄꯤꯁꯤꯡꯁꯤꯗꯤ ꯆꯥꯝꯗ꯭ꯔꯁꯨ ꯌꯥꯗꯦꯗꯣ꯫ ꯑꯗꯨꯅ ꯍꯦꯟꯖꯥꯡ ꯑꯃ ꯊꯣꯡꯕꯁꯦ ꯑꯗꯨꯛꯀꯤ ꯃꯇꯤꯛ ꯋꯥꯏꯑꯦꯕ꯫ ꯑꯗꯣ ꯑꯩꯅ ꯑꯥꯗꯗꯤ ꯍꯦꯟꯖꯥꯡꯁꯤꯡꯁꯦ ꯀ꯭ꯂꯤꯟꯗ ꯄꯦꯀꯦꯠ ꯄꯦꯀꯦꯠꯇ ꯑꯌꯥꯝꯕ ꯌꯣꯟꯕꯅꯤꯅ ꯌꯥꯝ ꯏꯖꯤ ꯑꯣꯏ꯫ ꯑꯩꯈꯣꯏ ꯀꯪꯂꯩꯄꯥꯛꯇꯗꯤ ꯌꯥꯝ ꯆꯥꯝꯕꯤꯌꯨ, ꯌꯥꯝꯅ ꯄꯣꯠ ꯆꯩ ꯐꯠꯇ ꯍꯥꯎꯗꯤ, ꯏꯁꯤꯡ ꯅꯨꯡꯁꯤꯠ ꯐꯠꯇꯕꯅꯤꯅ, ꯑꯦꯟ then ꯍꯥꯔ ꯌꯥꯝ ꯆꯥꯏꯕꯅꯤꯅ ꯇꯤꯡꯕꯤꯌꯨ, ꯆꯥꯝꯕꯤꯌꯨ꯫ ꯑꯗꯨꯒ ꯈ꯭ꯋꯥꯏꯗꯒꯤ ꯐꯕꯗꯤ ꯊꯥꯔꯒ ꯆꯥꯕꯅꯗꯤ ꯐꯩ꯫ ꯑꯗꯣ ꯌꯥꯝ ꯃꯊꯦꯜ ꯃꯌꯥꯝꯁꯤꯕꯨ ꯑꯩꯕꯨ ꯆꯥꯕ ꯉꯝꯒꯗ꯭ꯔꯣ? ꯑꯗꯣ ꯈꯔꯗꯤ ꯂꯧꯈꯠꯆꯔꯒꯦ ꯏꯕꯨꯡꯉꯣ꯫ Thank you very much. ꯑꯩꯒꯤ ꯏꯄ꯭ꯋꯥ ꯑꯅꯤꯜ ꯀꯨꯃꯥꯔ ꯑꯔꯥꯝꯕꯝ, ꯑꯗꯒꯤ ꯑꯩꯒꯤ ꯏꯅꯥꯎꯅꯨꯄꯤ ꯖꯣꯏꯁ꯭ꯔꯤ ꯑꯁꯦꯝ꯫ ꯑꯣ, ꯉꯥꯇꯣꯟꯅꯦ꯫ ꯑꯩꯅ ꯃꯁꯤꯒꯤ ꯉꯥꯇꯣꯟꯁꯤꯗꯤ ꯑꯩ ꯐꯥꯝꯗ ꯊꯥꯔꯤꯕ꯫ ꯑꯣ, ꯐꯥꯝ ꯀꯗꯥꯏꯗꯅꯣ? ꯐꯥꯝ ꯂꯝꯗꯦꯡꯗ꯫ ꯍꯣꯏ ꯃꯥ, ꯆꯠꯅꯤꯡꯉꯦ꯫ ꯅꯣꯡꯃ ꯌꯦꯡꯉꯨꯁꯦ꯫ ꯑꯧ, ꯑꯩꯗꯤ ꯐꯥꯝꯒꯨꯝꯕꯁꯦ ꯌꯥꯝ ꯄꯥꯝꯖꯕꯅꯦ꯫ ꯑꯩꯒꯤ ꯐꯦꯚꯣꯔꯥꯏꯠꯇꯤ ꯄ꯭ꯂꯥꯟꯇꯦꯁꯟꯅꯦ, ꯇ꯭ꯔꯤꯁ ꯀꯔꯤ ꯀꯔꯥ ꯊꯥꯕ꯫ ꯑꯗꯣ ꯌꯥꯝ ꯄꯥꯝꯖꯩꯌꯦ꯫ ꯑꯗꯒꯤ ꯑꯩꯁꯦ ꯑꯁꯦꯡꯕ ꯑꯣꯏꯅ ꯑꯗꯨꯝ ꯊꯝꯁꯤꯀꯣ꯫ ꯑꯩꯗꯤ ꯈꯔ ꯈꯔ ꯈꯥꯏꯗꯣꯛꯑꯒ ꯆꯥꯖꯔꯒꯦ ꯉꯁꯤꯗꯤ꯫ ꯑꯗꯒꯤ ꯗꯁꯀꯨꯁ, ꯁꯤꯗꯤ ꯌꯥꯝ ꯐꯩꯌꯦꯕ ꯗꯁꯀꯨꯁꯁꯦ꯫ Then ꯉꯥ ꯊꯣꯡꯕꯁꯤꯁꯨ ꯈꯔ, ꯔꯧ ꯊꯣꯡꯕꯁꯦ ꯑꯩꯒꯤ ꯈꯥꯏꯗꯣꯛꯆꯔꯒꯦ꯫ ꯑꯁ, ꯍꯥꯎꯅꯤꯌꯦ, ꯃꯆꯨ ꯌꯥꯝ ꯇꯥꯅ ꯊꯣꯡꯉꯦ꯫ ꯃꯆꯨꯁꯦ ꯌꯥꯝ ꯌꯦꯜꯂꯣ꯫ ꯍꯥꯎꯅꯤ꯫ ꯏꯅꯥꯎꯅ ꯄꯣꯅ ꯏꯃꯥ ꯏꯕꯦꯝꯅ ꯑꯁꯨꯛ ꯋꯥꯅ ꯍꯣꯠꯅꯕꯤꯔꯒ, ꯑꯗꯣ ꯑꯩꯗꯤ ꯃꯩꯅꯣ ꯂꯩꯔꯛꯁꯦ ꯑꯩꯗꯤ ꯌꯥꯝ ꯇꯣꯏꯅ ꯑꯗꯨꯝ ꯂꯥꯛꯆꯕꯅꯦ꯫ ꯑꯩꯈꯣꯏ ꯏꯆꯦ ꯑꯃ ꯌꯦꯂꯥꯡꯕꯝꯗ ꯑꯣꯡꯉꯦ, ꯅꯍꯥꯟ ꯆꯥꯛ ꯆꯥꯕꯒꯤ ꯑꯩ ꯚꯤꯗꯤꯑꯣ ꯀ꯭ꯂꯤꯞ ꯑꯃ ꯍꯥꯞꯆꯈꯔꯦ꯫ ꯉꯁꯤꯒꯤ ꯑꯩꯒꯤ ꯄ꯭ꯋꯥꯒꯤ, ꯑꯅꯤꯜ ꯀꯨꯃꯥꯔ ꯑꯔꯥꯝꯕꯝꯒꯤ ꯑꯩꯒꯤ ꯏꯅꯥꯎ ꯖꯣꯏꯁ꯭ꯔꯤ ꯑꯁꯦꯝꯒꯤ ꯌꯨꯝꯗ ꯂꯥꯛꯆꯕꯁꯦ ꯌꯥꯝ ꯅꯨꯡꯉꯥꯏ꯫ ꯑꯩꯗꯤ ꯋꯥꯍꯦꯡ ꯂꯩꯀꯥꯏ ꯃꯩꯅꯣ ꯂꯩꯔꯛ ꯑꯩꯒꯤ ꯏꯄꯥꯝꯒ ꯆꯞ ꯃꯥꯟꯅꯖꯩ꯫ ꯌꯥꯝ ꯅꯨꯡꯁꯤ, ꯃꯪꯒꯣꯜ ꯑꯣꯏꯌꯨꯀꯣ꯫ Thank you very much. ꯏꯆꯦ, ꯍꯧꯔꯒꯦꯀꯣ꯫ Please, please. ꯑꯩꯗꯤ ꯌꯥꯝ ꯐꯖꯅ ꯄꯥꯏꯕꯅꯦ꯫ ꯑꯗꯣ ꯗꯥꯏꯕꯤꯇꯤꯁ ꯃꯌꯥꯝꯁꯤ ꯎꯕꯗ ꯑꯩꯗꯤ ꯀꯤꯔꯦ꯫ ꯆꯥꯕꯔꯣꯝꯗ ꯉꯥ ꯆꯥꯛꯇꯤ ꯈꯔ ꯆꯥꯔꯁꯨ ꯆꯥꯛꯁꯤ ꯈꯔ ꯀꯛꯊꯅꯤꯡꯕ꯫ ꯆꯥꯛꯁꯤꯒꯤ ꯆꯥꯛꯈꯣꯝꯁꯦ ꯍꯦꯛ ꯈꯨꯠꯇꯩ ꯊꯥꯗꯖꯩꯌꯦ꯫ ꯃꯔꯝꯗꯤ ꯀꯨꯏꯅ ꯈꯤꯇꯪꯒ ꯂꯧꯕꯁꯦ ꯍꯩꯅꯗꯕ, ꯁꯨꯃꯥꯏꯅ ꯍꯦꯛꯇ ꯂꯧꯁꯜꯂꯨꯕ꯫ ꯑꯗꯣ ꯌꯥꯝ ꯆꯥꯅꯤꯡꯕ ꯅꯨꯃꯤꯠꯇꯤ ꯍꯦꯔꯥꯅ ꯂꯣꯏ ꯆꯥꯊꯣꯛꯑꯦ꯫ ꯑꯗꯩ ꯉꯁꯤꯗꯤ ꯆꯥꯕ ꯐꯕ ꯑꯩꯈꯣꯏꯗꯤ ꯈꯖꯤꯡ ꯀꯥꯡꯍꯧꯁꯤꯗꯤ ꯍꯥꯎꯅꯤ꯫ ꯃꯁꯤ ꯄꯥꯏꯔꯒꯦ꯫ ꯍꯦ ꯀ꯭ꯔꯤꯁꯅ꯫ ꯃꯍꯥꯎ, ꯆꯥꯛꯁꯦ ꯁꯤꯒꯤ ꯃꯍꯨꯠꯇ ꯃꯅꯥ ꯃꯁꯤꯡ ꯑꯣꯏꯅ ꯄꯥꯏꯒꯦ ꯇꯧꯔ ꯆꯥꯛꯁꯦ ꯍꯦꯛꯇ ꯄꯥꯏꯔꯨꯏꯕ꯫ ꯅꯍꯥꯟꯗꯤ ꯑꯩꯈꯣꯏ ꯆꯦ ꯍꯣꯏꯗ ꯐꯖꯅ ꯄꯥꯏꯔꯦ꯫ ꯅꯣꯡꯉꯥꯜꯂꯒ ꯈꯣꯡ ꯍꯥꯝꯊꯗꯅ ꯃꯤꯠ ꯀꯨꯁꯜꯂꯨꯔꯦ꯫ ꯍꯥꯝꯊꯕꯒꯤ ꯋꯥꯅꯤ, ꯆꯥꯕꯗꯤ ꯂꯦꯞꯇꯦ ꯑꯗꯨꯁꯨ꯫ ꯑꯩꯈꯣꯏꯒꯤ ꯃꯌꯥꯡꯇꯣꯟꯁꯦ ꯌꯥꯝ ꯐꯩꯌꯦꯕ꯫ ꯃꯌꯥꯡꯇꯣꯟꯁꯦ ꯑꯩ ꯌꯥꯝ ꯄꯥꯝꯖꯩ꯫ ꯑꯗꯣ ꯃꯣꯏ ꯕꯦꯁꯤꯜ ꯍꯥꯏ, ꯕꯦꯁꯤꯜ ꯖꯥꯠ ꯌꯥꯝ ꯂꯩꯌꯦꯕ꯫ ꯑꯗꯨ ꯕꯦꯁꯤꯜꯁꯦ ꯌꯥꯝ ꯆꯥꯅꯩ ꯑꯥꯗ ꯃꯣꯏ ꯁꯂꯥꯠꯇ꯫ ꯑꯗꯨꯃꯥꯏꯅ ꯐꯖꯅ ꯄꯥꯏ ꯃꯣꯏꯁꯨ꯫ ꯃꯣꯏ ꯁꯨꯝ ꯍꯤꯡꯅ ꯆꯥꯕꯁꯦ ꯌꯥꯝ, ꯃꯣꯏ ꯁꯂꯥꯠ, ꯑꯩꯈꯣꯏꯅ ꯁꯤꯡꯖꯨ ꯆꯥꯏꯁꯦ, ꯁꯤꯡꯖꯨꯗꯒ ꯊꯣꯏꯗꯤꯡꯒ ꯍꯥꯞꯄꯁꯦ ꯌꯥꯝ ꯐꯩꯌꯦꯕ꯫ ꯑꯗꯨꯅ ꯑꯗꯨꯗꯤ ꯊꯕꯛꯇꯣ ꯁꯨꯔꯝꯃꯤ, ꯍꯧꯖꯤꯛꯇꯤ ꯁꯨꯗ꯭ꯔꯕꯅꯤꯅ ꯑꯗꯨ ꯅꯣꯏꯕꯔꯣꯝꯗ ꯍꯦꯟꯒꯠꯂꯛꯄ ꯑꯩꯁꯨ꯫ ꯑꯩꯈꯣꯏ ꯅꯤꯁꯤꯁꯨ ꯐꯣꯟ ꯇꯧꯔꯛꯑꯦ꯫ ꯍꯜꯂꯣ꯫ ꯆꯦ ꯀꯕꯨꯂꯥ ꯍꯧꯖꯤꯛ ꯆꯥꯛ ꯆꯥꯔꯤꯌꯦ꯫ ꯑꯩꯒꯤ ꯏꯄ꯭ꯋꯥꯁꯨ ꯐꯣꯟ ꯂꯥꯛꯏ꯫ ꯏꯄ꯭ꯋꯥꯅꯤ ꯁꯤ ꯑꯁꯦ꯫ ꯑꯩꯈꯣꯏꯗ ꯆꯥꯛ ꯆꯥꯔꯤꯕ, ꯀꯩꯅꯣ, ꯚꯤꯗꯤꯑꯣ ꯀꯟꯅ ꯅꯝꯃꯤꯌꯦ ꯗꯥꯅꯦꯜꯅ꯫ ꯍꯥꯎꯏ ꯏꯄ꯭ꯋꯥ, ꯅꯤꯜ꯫ Thank you very much, ꯏꯆꯦ꯫ ꯅꯨꯡꯉꯥꯏꯔꯤꯀꯣ? ꯃꯆꯥ ꯃꯁꯨ ꯐꯧꯀꯣ? ꯑꯗꯣ ꯃꯥ ꯌꯨꯇꯨꯕꯇ ꯊꯥꯒꯠꯀꯅꯦꯅ ꯚꯤꯗꯤꯑꯣ ꯀꯟꯅ ꯅꯝꯃꯤ꯫ ꯍꯣꯔꯦꯟ ꯂꯣꯏꯔ ꯊꯥꯔꯛꯀꯦ꯫ ꯊꯥꯡꯖꯤꯡꯁꯤꯒꯤ ꯃꯍꯥꯎꯗꯤ ꯁꯔꯦꯡꯗꯤ ꯉꯁꯤꯗꯤ ꯀꯣꯟꯅ ꯄꯥꯏꯔꯦ꯫ ꯉꯥꯇꯣꯟꯗꯨꯁꯨ ꯐꯥꯝꯗꯒꯤ ꯏꯃꯥꯅ ꯐꯥꯔꯤꯔꯣ? ꯑꯧ, ꯏꯃꯥꯒ ꯍꯣꯏ, ꯃꯥ꯫ ꯉꯔꯥꯡ ꯊꯣꯏꯗꯤ ꯆꯠꯂꯦ꯫ ꯂꯧꯔꯒ ꯂꯧꯕꯤꯔꯨꯔꯤꯕ ꯑꯩꯈꯣꯏ ꯃꯥ ꯏꯕꯦꯝꯃꯅ꯫ ꯐ꯭ꯔꯦꯁꯇꯣ꯫ ꯑꯩꯈꯣꯏ ꯉꯥꯇꯣꯟꯁꯤꯗꯤ ꯈ꯭ꯋꯥꯏ ꯆꯥꯗꯦ꯫ ꯀꯨꯏꯅ ꯂꯩꯃꯤꯟꯅꯖꯕꯅꯦ꯫ ꯑꯗꯣ ꯑꯃꯨꯛ ꯂꯥꯛꯎꯀꯣ ꯏꯃꯥ ꯏꯕꯦꯝꯃ꯫ ꯑꯥꯗ꯫ ꯑꯩꯕꯨ ꯂꯥꯛꯄ ꯉꯝꯒꯗ꯭ꯔꯣ? ꯉꯝꯅꯤ꯫ ꯀꯟꯗ ꯌꯥꯗꯦ꯫ ꯅꯥꯕ ꯌꯥꯗꯦ ꯏꯃꯥ ꯏꯕꯦꯝꯃ꯫ ꯅꯪꯗꯤ ꯈꯔ ꯀꯦꯔꯕꯣ ꯅꯥꯎꯕꯤ? ꯏꯃꯥ ꯏꯕꯦꯝꯃ ꯂꯥꯛꯑꯣ꯫ ꯂꯥꯛꯄꯤꯔꯣ꯫ ꯐꯅꯦꯛꯀ ꯁꯦꯠꯈꯤꯒꯦ꯫ ꯍꯣꯏ꯫ ꯑꯍꯜ ꯑꯣꯏꯔꯀꯥꯟꯗ ꯃꯤ ꯑꯥꯗꯗꯤꯅꯦ, ꯑꯍꯟ ꯑꯣꯏꯔ ꯀꯦꯕ ꯍꯦꯜꯂꯦ꯫ ꯃꯁꯥꯁꯨ ꯐꯩ꯫ ꯑꯍꯟ ꯑꯣꯏꯔꯒ ꯀꯩ ꯍꯥꯏꯇꯥꯔꯦ, ꯑꯇꯥꯡꯕ ꯄꯣꯠ ꯁꯤꯖꯤꯟꯅꯕꯁꯨ ꯍꯦꯜꯂꯦ꯫ ꯃꯣꯏꯗꯤ ꯁꯤꯒꯗꯧꯔꯦꯅ ꯅꯨꯡꯉꯥꯏꯊꯣꯛꯄꯗꯣ, ꯑꯗꯨ ꯐꯩꯌꯦꯕ꯫ ꯃꯆꯥꯒꯤ ꯃꯁꯨꯒꯤ ꯊꯝꯄꯣꯟꯇꯦ꯫ ꯃꯆꯥ ꯃꯁꯨꯁꯤꯡꯗꯤ ꯂꯥꯏꯔꯤꯛ ꯏꯟꯊꯤ ꯅꯨꯡꯉꯥꯏ ꯇꯝꯍꯟꯗꯕꯗꯤ ꯑꯣꯏꯗꯦ, ꯐꯖꯅ ꯇꯝꯍꯜꯂꯦ, ꯐꯖꯅ ꯃꯣꯏꯒꯤ ꯌꯥꯠꯄꯤꯔꯦ꯫ ꯊꯕꯛ ꯏꯟꯈꯥꯡꯇꯧꯈ꯭ꯔꯦ꯫ ꯇꯧꯈ꯭ꯔꯦ꯫ ꯑꯗꯨꯒ ꯃꯣꯏ ꯅꯨꯡꯉꯥꯏꯅꯕ ꯍꯣꯠꯅꯖꯩꯌꯦꯕ꯫ ꯂꯩꯃꯤꯟꯅꯗꯦꯕꯀꯣ ꯃꯆꯥꯁꯤꯡꯗꯣ꯫ ꯃꯥꯏ ꯃꯥꯏꯒꯤ ꯃꯐꯝ ꯃꯐꯝꯗ ꯆꯠꯅꯈꯤ꯫ ꯑꯗꯨꯒ ꯍꯅꯨꯕꯤ ꯍꯅꯨꯕꯗꯣ ꯋꯥꯀꯤꯡ ꯆꯠ ꯆꯠꯇꯅ ꯅꯍꯥꯟ ꯑꯩꯈꯣꯏꯗ ꯂꯩꯃꯤꯟꯅꯩ꯫ ꯀꯥꯔ ꯑꯃꯒ ꯆꯨꯔꯨꯞ ꯃꯆꯩ ꯑꯃ꯫ ꯃꯣꯏꯅ ꯃꯆꯥꯁꯤꯡꯗꯣ ꯊꯦꯡꯁꯤꯕꯤꯡꯗ ꯑꯃꯨꯛ ꯑꯃꯨꯛ ꯂꯥꯛꯄ꯫ ꯑꯩꯗꯤ ꯍꯩꯅꯗꯦ ꯑꯗꯨ꯫ ꯑꯥꯒꯤ ꯆꯠꯅꯕꯤ꯫ ꯒꯖꯔꯁꯦ ꯌꯥꯝ ꯆꯥꯏ ꯃꯣꯏꯗꯤ꯫ ꯐꯩꯌꯦꯅ꯫ ꯑꯩꯈꯣꯏꯒꯤ ꯃꯣꯏꯗꯤ ꯃꯆꯥ ꯃꯆꯥ ꯁꯨꯃꯥꯏꯅ ꯈꯥꯏꯔ ꯈꯥꯏꯔ ꯄꯦꯀꯦꯠ ꯄꯦꯀꯦꯠ ꯌꯣꯜꯂꯦꯅ꯫ ꯑꯗꯨꯒ ꯑꯣꯐꯤꯁꯀꯤ ꯁ꯭ꯅꯦꯛꯀꯤꯡ ꯑꯣꯏꯅ ꯅꯠ, ꯒꯖꯔ ꯃꯣꯏ ꯆꯥꯏꯁꯦ꯫ ꯑꯦꯄꯜ, ꯍꯩ ꯈꯔ꯫ ꯌꯥꯝ ꯐꯩꯗ ꯃꯁꯥ ꯃꯣꯏ ꯁ꯭ꯋꯥꯏ ꯃꯣꯏ ꯑꯥꯗꯗꯤ꯫ ꯑꯗꯨꯅ ꯑꯥꯒꯤ ꯃꯌꯥꯝꯗꯨ ꯎꯔꯒ ꯈꯣꯏꯗꯧ ꯌꯥꯝ ꯁꯥꯎꯒꯠꯂꯦ꯫ ꯏꯔꯣꯝꯕꯁꯨ ꯈꯨꯍꯥꯎ ꯆꯥꯗ꯫ ꯈꯔ ꯅꯪ ꯂꯨꯄꯥ ꯌꯦꯡꯉꯨ꯫ ꯄꯥꯏꯌꯨ, ꯄꯥꯏꯌꯨ꯫ ꯊꯤꯅ ꯍꯥꯎꯋꯦꯕ꯫ ꯌꯥꯅꯤꯅꯦ꯫ ꯀꯛꯑꯒ ꯄꯥꯈꯪ ꯃꯆꯥ ꯁꯥꯊꯣꯔꯦ ꯅꯨꯄꯤꯗꯣ꯫ ꯃꯣꯏ ꯑꯍꯟ ꯑꯣꯏꯔ ꯑꯣꯏꯔꯒ ꯅꯨꯡꯉꯥꯏꯕ ꯍꯦꯟꯒꯠꯂꯛꯏ꯫ ꯑꯩꯅ ꯄꯥꯈꯪ ꯃꯆꯥꯔ ꯀꯩꯅꯣꯅꯦ꯫ ꯍꯣꯏ, ꯑꯍꯟ ꯑꯣꯏꯔꯗꯤ ꯁꯤꯕꯨ ꯑꯩ ꯃꯤ ꯅꯣꯛꯅꯒꯗ꯭ꯔꯅꯦ? ꯍꯥꯏꯔꯤꯅꯦ꯫ ꯀꯩꯗꯧꯕꯩ ꯅꯣꯛꯅꯗꯣꯏꯅꯣꯕ? ꯃꯩ ꯕꯦꯝꯃ꯫ ꯁꯥꯎꯔꯦ꯫ ꯄꯦꯜꯂꯦ꯫ ꯅꯆꯥ ꯄꯦꯜꯂꯦ꯫ ꯃꯜꯄꯥꯒ ꯅꯣꯒ꯫ ꯆꯥꯛꯇꯤ ꯌꯥꯝ ꯆꯥꯕ ꯉꯝꯃꯦ꯫ ꯅꯥꯅꯕ ꯃꯌꯥꯝ ꯗꯥꯛꯇꯔ ꯆꯠꯂꯨꯕꯗꯒꯤ ꯑꯃꯨꯛ ꯈꯪꯀꯤ ꯀꯤꯔꯦ ꯉꯁꯤ꯫ ꯑꯗꯨꯅꯦ꯫ ꯅꯣꯡ ꯐꯥꯗꯣꯛꯁꯨ ꯍꯦꯔꯥꯅ ꯆꯥꯊꯣꯛꯑꯦ ꯑꯩꯗꯤ ꯍꯦꯛꯇ꯫ ꯑꯗꯨꯒ ꯐꯤꯕꯝꯗꯤ ꯐꯖꯔꯦ꯫ ꯉꯥꯗꯤ ꯆꯥꯗ꯭ꯔꯕꯣ? ꯆꯥꯗ꯭ꯔꯦ, ꯉꯥ꯫ ꯁꯤꯒꯁꯦ꯫ ꯑꯗꯩ ꯑꯩ ꯀꯣꯕꯤ ꯆꯥꯏ, ꯏꯃꯥ ꯏꯕꯦꯝ ꯆꯥꯖꯔꯦ꯫ ꯂꯣꯏꯅ ꯌꯥꯖꯔꯦ꯫ ꯑꯩꯈꯣꯏ ꯏꯃꯥ ꯏꯕꯦꯝ ꯆꯝꯐꯨꯠ ꯈꯤꯇꯪ ꯄꯥꯏꯕꯤꯌꯨ ꯍꯣꯔꯦꯟ꯫ ꯐꯥꯕꯗꯤ ꯐꯥꯕꯗ ꯄꯣꯔꯛꯏꯅꯦ꯫ ꯑꯁ, ꯐꯖꯅ ꯍꯥꯎ꯫ ꯐꯖꯅꯁꯨ ꯍꯥꯎꯋꯦ꯫ ꯑꯗꯩ ꯑꯩꯈꯣꯏ ꯁ꯭ꯋꯥꯏ ꯉꯥ, ꯃꯣꯏ ꯑꯥꯒꯤ ꯉꯥꯁꯦ ꯀꯩꯅꯣ ꯃꯅꯝ ꯅꯝꯃꯦ, ꯂꯩꯆꯤꯟ ꯅꯝꯃꯦ꯫ ꯃꯣꯏꯗꯤ ꯐ꯭ꯔꯣꯖꯟꯗ ꯑꯗꯨꯝ ꯊꯝꯕ ꯉꯥꯛꯇꯅꯤ꯫ ꯃꯍꯥꯎ ꯌꯥꯎꯗꯕ꯫ ꯐ꯭ꯔꯣꯖꯟꯗ ꯊꯝꯕꯗꯨꯗꯤ ꯑꯥꯗꯩ ꯄꯨꯔꯛꯄ꯫ ꯑꯗꯩ ꯏꯃꯥ ꯏꯕꯦꯝꯃ, ꯃꯣꯏ ꯑꯗꯥꯏꯗꯒꯤ ꯐꯥꯕ ꯉꯥꯁꯤꯡꯁꯦ ꯎꯟꯁꯦ ꯊꯥ 6 ꯂꯩꯔꯕꯅꯤꯅ ꯂꯩꯈꯣꯝꯁꯤꯗ, ꯂꯩꯈꯣꯝ ꯃꯅꯝ ꯌꯥꯝ ꯅꯝꯃꯦꯕ꯫ ꯃꯣꯏꯒꯤꯁꯨ ꯉꯥꯒ ꯐꯥꯐꯝ ꯂꯩꯕ꯫ ꯂꯩꯔꯝꯅꯤ ꯀꯩꯅꯣ꯫ ꯑꯔꯥꯞꯄꯗ꯫ ꯃꯣꯏꯗꯤ ꯉꯀ꯭ꯔꯥ, ꯑꯗꯩꯗꯤ ꯉꯥ ꯑꯆꯧꯕ, ꯃꯕꯨꯛ ꯂꯥꯎꯕꯤꯒꯁꯤꯗꯤ ꯆꯥꯄꯣꯟꯇꯦ꯫ ꯏꯃꯥ ꯏꯕꯦꯝꯃ꯫ ꯐꯥꯔꯦ ꯑꯗꯨꯒ ꯍꯨꯟꯗꯣꯛꯈꯤ꯫ ꯑꯩꯅꯅꯦ, ꯏꯀꯥꯏꯗꯅ ꯂꯧꯒꯦ ꯇꯧꯔꯒ ꯑꯗꯨꯝ ꯏꯀꯥꯏꯖꯗꯅ꯫ ꯑꯗꯨ ꯆꯥꯁꯨ ꯆꯥꯅꯤꯡꯗꯦ꯫ ꯑꯩꯅꯁꯨ ꯅꯣꯡꯃ ꯐꯥꯖꯈ꯭ꯔꯦ, ꯁꯣꯛ ꯁꯥꯡꯕ ꯑꯃ꯫ ꯑꯗꯨꯒꯅꯦ, ꯃꯅꯝꯗꯨ ꯁꯨꯃꯥꯏꯅ ꯇꯧꯋꯦꯕ꯫ ꯑꯩꯈꯣꯏ ꯃꯄꯥꯅ ꯂꯣꯏ ꯆꯥꯏ, ꯑꯩꯗꯤ ꯆꯥꯗꯦ꯫ ꯑꯗꯣ ꯉꯥ ꯌꯥꯝ ꯆꯥꯎꯕꯁꯤꯁꯨꯅꯦ, ꯌꯥꯔꯤꯈꯩ ꯆꯥꯕꯤꯗꯕ ꯐꯔꯦ ꯍꯥꯏ꯫ ꯑꯩꯈꯣꯏ ꯁ꯭ꯋꯥꯏꯗ ꯃꯣꯏꯅ ꯀꯩ ꯀꯩ ꯀꯨꯏꯅ ꯁꯥꯡꯅ ꯂꯩꯔꯛꯄ ꯉꯥꯁꯦ, ꯁ꯭ꯋꯥꯏꯒꯤ ꯀꯩ ꯀꯩ ꯐꯠꯇ ꯍꯥꯎꯗꯤ ꯌꯥꯝ ꯗꯤꯄꯣꯖꯤꯠ ꯇꯧꯋꯦꯕ꯫ ꯑꯗꯨꯅ ꯉꯥꯔꯤꯡꯈꯥ ꯀꯔꯤ ꯀꯔꯥꯁꯤꯡꯁꯦ ꯆꯥꯕꯤꯗꯕꯗꯤ ꯐꯔꯦ꯫ ꯑꯩꯈꯣꯏ ꯁ꯭ꯋꯥꯏ ꯐꯠꯇ꯭ꯔꯦꯕ ꯂꯝꯁꯦ ꯌꯥꯝꯅ꯫ ꯈꯨꯍꯥꯎ ꯆꯥꯗꯦ꯫ ꯏꯆꯦꯅ ꯍꯥꯎꯋꯦ ꯍꯥꯎꯋꯦ ꯁꯤꯗꯅꯦ ꯑꯩꯈꯣꯏ ꯅꯨꯡꯉꯥꯏꯖꯔꯤꯁꯦ꯫ ꯑꯩ ꯊꯥꯡꯖꯤꯡꯗꯨꯁꯨ ꯇꯨꯞꯅꯕ ꯍꯥꯏꯅ ꯇꯧꯕꯅꯦ꯫ ꯍꯥꯞꯇꯕ꯫ ꯊꯥꯡꯖꯤꯡꯁꯨ ꯆꯥꯖꯔꯦ ꯏꯃꯥ꯫ ꯐ꯭ꯔꯤꯖꯇ ꯊꯝꯃꯒ ꯄꯥꯝꯃꯨꯏ ꯁꯤꯁꯨ꯫ ꯑꯩꯅ ꯂꯧꯊꯕꯗ ꯄꯣꯠ ꯍꯨꯟꯗꯣꯛꯄ ꯄꯥꯝꯃꯨꯏ ꯌꯥꯝꯅ꯫ ꯑꯗꯨꯅꯦ ꯑꯩꯁꯨ ꯄꯨꯈꯝꯗ ꯊꯝꯃꯝꯃꯤ ꯊꯝꯃꯝꯃꯤ ꯉꯝꯅꯕ ꯍꯣꯠꯅꯕꯗ ꯆꯩꯅꯤ꯫ ꯌꯥꯝ ꯌꯥꯝ ꯆꯥꯁꯪ꯫ ꯄꯥꯕꯨꯡ ꯅꯨꯡꯁꯤꯌꯦ꯫ ꯅꯨꯡꯁꯤꯕꯅꯤ ꯄꯥꯕꯨꯡ꯫ USꯇ ꯂꯥꯛꯄꯤꯔꯝꯕ꯫ ꯃꯥꯁꯨ ꯆꯥꯕ ꯌꯥꯝ ꯐꯩ꯫ ꯑꯁ, ꯌꯥꯝ ꯐꯖꯅ ꯍꯥꯎ꯫ ꯉꯁꯥꯏ ꯑꯍꯥꯟꯕ ꯊꯣꯡꯕꯗ ꯆꯥꯕ ꯍꯥꯎꯕꯅꯤꯅ꯫ ꯆꯥꯏ꯫ ꯍꯥꯎ꯫ ꯑꯁꯨꯛ ꯌꯥꯝ ꯐꯖꯅ ꯊꯣꯡꯉꯒ ꯍꯥꯎꯇ꯭ꯔꯗꯤ ꯀꯃꯥꯏꯅ ꯍꯥꯎꯔꯣꯏꯗꯣꯏꯅꯣ? ꯍꯦꯛ ꯄꯨꯊꯣꯔꯛꯄꯗꯨꯗ ꯄꯤꯖꯅꯤꯡꯕꯅ ꯉꯥꯎꯔꯕ꯫ ꯅꯪ ꯍꯣꯏ, ꯑꯗꯨꯒ ꯍꯥꯎ꯫ ꯑꯗꯩ ꯁꯔꯦꯡ ꯊꯣꯡꯕ ꯌꯥꯎꯔꯗꯤ ꯂꯣꯏ ꯌꯥꯔꯦꯗ꯫ ꯅꯆꯤꯟ ꯊꯤ ꯍꯥꯏꯅꯤ ꯍꯥꯏ ꯃꯣꯏ ꯃꯄꯥꯅ, "ꯍꯥꯎꯋꯦꯍꯦ"ꯅ꯫ ꯆꯥꯛꯇꯣ ꯈꯔ ꯂꯧꯊꯣꯛꯑꯣ꯫ ꯁꯔꯦꯡꯗꯨꯒ ꯆꯥꯎ꯫ ꯑꯩ ꯁꯤ ꯆꯥꯖꯔꯣꯏ, ꯋꯥꯔꯛꯑꯗꯤ꯫ ꯇꯨꯝꯕꯁꯨ ꯈꯔ ꯉꯟꯅ ꯇꯨꯝꯗ꯭ꯔꯗꯤ꯫ ꯌꯥꯏꯌꯦ, ꯏꯆꯦ꯫ Thank you very much, ꯏꯕꯨꯡꯉꯣ꯫ Thank you, ꯏꯆꯦꯃ꯫ Anil. Thank you very much, Jayashree. Thank you very much, ꯏꯃꯥ ꯏꯕꯦꯝꯃ꯫ ꯑꯁꯨꯛ ꯍꯥꯎꯕ꯫ ꯌꯥꯝꯅ ꯂꯥꯏꯕꯛ ꯐꯕꯅꯤ꯫ ꯍꯣꯏ꯫ ꯌꯥꯝ ꯍꯥꯎꯔꯦ꯫ ꯑꯗꯨꯅꯤ꯫ ꯑꯆꯤꯟꯕ ꯀꯌꯥ ꯀꯥꯏꯊꯣꯛꯄꯤꯔꯒ ꯀꯣ, ꯑꯗꯒꯤ ꯏꯃꯨꯡ ꯃꯅꯨꯡꯒꯤ ꯑꯅꯥ ꯑꯌꯦꯛ ꯃꯌꯥꯝ ꯀꯥꯏꯊꯣꯛꯄꯤꯔꯒ, ꯑꯩꯈꯣꯏ ꯀꯪꯂꯩꯆꯥꯁꯤꯡ ꯅꯨꯡꯁꯤꯕ꯫ ꯃꯥꯅꯦ꯫ ꯑꯗꯨꯒꯤ ꯈꯤꯇꯪ ꯑꯣꯏꯔꯁꯨ, ꯍꯣꯏ, ꯃꯤꯀꯨꯞ ꯈꯔ ꯀꯥꯏꯊꯣꯛꯄꯤꯔꯒ ꯂꯥꯛꯄꯤꯕꯁꯦ, ꯍꯣꯏ, ꯌꯥꯝꯅ ꯅꯨꯡꯉꯥꯏꯖꯩ꯫ ꯑꯩꯅ ꯍꯦꯟꯅ ꯅꯨꯡꯉꯥꯏ, ꯑꯩꯅ ꯍꯦꯟꯅ ꯆꯨꯞꯄꯩ ꯀꯥꯎꯖꯔꯣꯏ꯫ ꯑꯗꯨꯅ ꯑꯩꯈꯣꯏꯒꯤ ꯗꯤꯌꯥꯁꯄꯣꯔꯥꯁ ꯀꯣ, ꯍꯣꯏ, ꯑꯩꯈꯣꯏ ꯃꯤꯇꯩꯁꯤꯡ, ꯍꯣꯏ, ꯌꯥꯝꯅ ꯏꯟꯇꯤꯒ꯭ꯔꯤꯇꯤ ꯑꯦꯟ ꯋꯤꯠ ꯐ꯭ꯔꯦꯇꯔꯅꯤꯇꯤ ꯑꯩꯈꯣꯏ ꯅꯨꯡꯁꯤ ꯆꯥꯟꯅꯅ, ꯃꯥꯅꯦ, ꯏꯔꯝꯗꯝ ꯆꯥꯎꯈꯠꯄ ꯄꯨꯔꯛꯅꯕꯒꯤ ꯍꯣꯠꯅꯃꯤꯟꯅꯁꯤ ꯍꯥꯏꯕꯒꯤ, ꯃꯥꯅꯦ, ꯑꯄꯥꯝꯕ ꯋꯥꯈꯜꯂꯣꯟꯗꯨꯗ ꯉꯁꯤꯁꯤ ꯏꯆꯦꯃꯒ ꯄꯨꯟꯖꯕꯅꯤ, ꯃꯥꯅꯦ, ꯍꯥꯏꯅ ꯑꯩꯈꯣꯏ ꯈꯟꯖꯩ꯫ ꯍꯣꯏ꯫ ꯃꯥꯅꯦ, thank you. ꯏꯕꯨꯡꯉꯣ꯫ ꯅꯤꯜꯀꯨ, ꯏꯃꯥ ꯑꯔꯥꯝꯕꯝ, ꯃꯤꯑꯣꯏꯕ ꯍꯥꯏꯕꯁꯦ ꯑꯩꯒꯤ ꯑꯣꯔꯤꯖꯤꯟ ꯀꯥꯎꯕ ꯌꯥꯗꯦꯕ꯫ The root. ꯑꯩꯒꯤ ꯏꯃꯥ ꯏꯄꯥꯅ ꯇꯧꯔꯝꯕ ꯂꯤꯆꯠꯇꯣ ꯇꯨꯡꯗ ꯆꯠꯊꯅꯕ ꯈꯔ ꯃꯈꯩꯗꯤ ꯍꯣꯠꯅꯕ꯫ ꯌꯦꯁ꯫ ꯑꯩꯒꯤ ꯀꯪꯂꯩꯆꯥ, ꯑꯩꯒꯤ ꯂꯩꯃꯤꯟ ꯆꯥꯃꯤꯟꯅꯕ ꯏꯔꯨꯞ ꯏꯖꯥꯇꯤ, ꯑꯩꯈꯣꯏ ꯀꯪꯂꯩꯄꯥꯛꯇ ꯂꯩꯔꯤꯁꯤꯡꯁꯦ ꯑꯩꯒꯤ ꯏꯆꯥ ꯏꯁꯨꯗ ꯈꯪꯍꯜꯂꯝꯕ, ꯑꯦꯟ then ꯃꯣꯏꯅ ꯇꯝꯍꯧꯕ, ꯃꯣꯏꯅ Yes. That ꯈꯪꯍꯧꯕ continuity. ꯍꯥꯏꯕꯁꯦ very important. Yes, continuity and the legacy. Continuity ꯂꯩꯍꯧꯕꯗꯨꯅꯦꯕ꯫ Yes. And then ꯊꯃꯣꯏ ꯁꯦꯡꯅꯁꯨ ꯅꯨꯡꯁꯤꯖꯩ꯫ Yes, yes. ꯈꯨꯔꯨꯝꯖꯔꯤ ꯀꯪꯂꯩꯄꯥꯛ, ꯅꯨꯡꯁꯤꯌꯦ꯫ ꯅꯨꯡꯁꯤ꯫